ꯃꯁꯤ ꯅꯣꯏꯅ ꯊꯥꯛꯑꯗꯤ ꯑꯍꯨꯝꯂꯛ ꯁꯥꯕ ꯍꯥꯏꯕꯗꯨ ꯊꯣꯛꯑꯅꯤ ꯃꯆꯤꯟ ꯊꯤ ꯍꯥꯏꯅꯤ ꯁꯤꯗ ꯍꯥꯎꯇ꯭ꯔꯗꯤ ꯍꯥꯎꯔꯔꯣꯏ ꯃꯌꯥꯝ ꯌꯦꯡꯕꯤꯌꯨ ꯃꯌꯥꯝ ꯉꯁꯤꯒꯤ ꯃꯊꯦꯜꯁꯤꯗꯤ ꯁꯤꯗ ꯂꯩꯔꯦ ꯉꯥꯍꯩ ꯁꯤ ꯊꯣꯡꯖꯔꯒꯦ ꯁꯣꯝꯅ ꯊꯣꯡꯅꯕ ꯁꯤꯅ ꯇꯥꯎꯅꯕ ꯊꯨꯝ ꯃꯣꯔꯣꯛ ꯑꯀꯟꯕ ꯆꯥꯗꯕ ꯑꯉꯥꯡ ꯆꯦꯟꯕ ꯂꯩꯕ ꯑꯗꯨꯒ ꯁꯤꯗꯅ ꯊꯣꯡ ꯊꯥꯛꯄꯗ ꯆꯪꯒꯗꯕ ꯑꯁꯤ ꯈꯥꯃꯦꯟ ꯑꯁꯤꯟꯕ ꯃꯆꯥꯗꯨꯅꯤ ꯑꯗꯨꯒ ꯁꯥ ꯃꯔꯣꯏ ꯅꯄꯥꯛꯄꯤ ꯃꯔꯥ ꯁꯨꯕ ꯆꯅꯝ ꯁꯤꯡ ꯇꯤꯜꯍꯧ ꯑꯃꯁꯨꯡ ꯃꯣꯔꯣꯛ ꯑꯇꯦꯛꯄ ꯈꯔ ꯑꯇꯣꯞꯄ ꯃꯊꯦꯜ ꯑꯃ ꯑꯣꯏꯅ ꯊꯥꯡꯖꯤꯡ ꯃꯦꯠꯀꯦ ꯎ ꯃꯣꯔꯣꯛꯁꯤꯒ ꯁꯤꯗ ꯃꯌꯥꯡ ꯃꯇꯣꯟ ꯇꯨꯅꯤꯡꯈꯣꯛ ꯁꯤꯗ ꯂꯩꯔꯦ ꯏꯁꯄ꯭ꯔꯤꯡ ꯑꯣꯅꯤꯌꯟ ꯁꯤꯃ ꯃꯦꯠꯆꯔꯛꯀꯦ ꯃꯌꯥꯝ ꯑꯗꯨꯒ ꯁꯤꯅ ꯕꯤꯠꯔꯨꯠ ꯁꯤꯅ ꯆꯝꯐꯨꯠ ꯇꯧꯖꯔꯛꯀꯦ ꯆꯝꯅ ꯐꯨꯠꯀꯦ ꯃꯅꯝꯁꯤꯗꯤ ꯃꯩ ꯆꯠꯂꯦꯍꯦ ꯃꯆꯤꯟ ꯊꯤ ꯍꯥꯏꯅꯤ ꯁꯤꯗ ꯍꯥꯎꯇ꯭ꯔꯗꯤ ꯍꯥꯎꯔꯔꯣꯏ ꯃꯌꯥꯝ ꯌꯦꯡꯕꯤꯌꯨ ꯃꯌꯥꯝꯕꯨ ꯈꯨꯔꯨꯝꯖꯔꯤ ꯉꯁꯤꯒꯤ ꯃꯊꯦꯜꯁꯤꯗꯤ ꯉꯥꯍꯩ ꯊꯣꯡꯕꯅꯤ ꯑꯗꯨꯒ ꯁꯤꯗ ꯊꯥꯡꯖꯤꯡ ꯃꯦꯠꯄ ꯑꯃ ꯃꯍꯤ ꯑꯃ ꯑꯗꯨ ꯃꯌꯥꯝꯗ ꯀꯩꯒꯨꯝꯕ ꯑꯝꯇ ꯁꯦꯡꯗꯣꯛꯆꯒꯦ ꯃꯗꯨꯗꯤ ꯑꯍꯥꯟꯕ ꯅꯝꯕ ꯃꯨꯛꯕꯥꯡꯗꯣ ꯔꯦꯀꯣꯔꯠ ꯇꯧꯈ꯭ꯔꯕ ꯃꯇꯨꯡꯗ ꯁꯗꯟꯂꯤ ꯃꯥꯡꯈ꯭ꯔꯦ ꯂꯣꯏꯔꯕ ꯄꯨꯔꯥ ꯚꯤꯗꯤꯑꯣꯁꯦ ꯂꯣꯏꯔꯕ ꯃꯇꯨꯡꯗ ꯑꯗꯨꯒꯤ ꯊꯃꯣꯏꯁꯦ ꯌꯥꯝ ꯆꯥꯛꯇꯅ ꯑꯅꯤꯁꯨꯕ ꯑꯣꯏꯅ ꯅꯝꯕ ꯃꯨꯛꯕꯥꯡꯅꯤ ꯑꯅꯤꯁꯨꯕ ꯃꯨꯛꯕꯥꯡ ꯉꯁꯤꯗꯤ ꯄꯨꯔꯥ ꯔꯤꯌꯦꯜ ꯃꯨꯛꯕꯥꯡ ꯇꯥꯔꯦ ꯃꯌꯥꯝꯅ ꯄꯦꯟꯕ ꯄꯦꯟꯗꯕ ꯊꯤꯕꯤꯒꯅꯨ ꯉꯁꯤꯒꯤꯁꯤꯗꯤ ꯀꯩꯒꯨꯝꯕ ꯃꯤꯁꯑꯟꯗꯔꯁꯇꯦꯟꯗꯤꯡ ꯑꯃ ꯂꯩꯈ꯭ꯔꯦ ꯈꯔ ꯁꯣꯏꯈ꯭ꯔꯦ ꯑꯩꯅ ꯆꯦꯛꯁꯤꯜꯍꯧꯗꯕ ꯍꯥꯏꯗꯣꯏꯔꯥ ꯁꯤꯁꯇꯦꯝꯒꯤꯔ ꯀꯩꯅꯣ ꯄ꯭ꯔꯣꯕ꯭ꯂꯦꯝ ꯑꯃ ꯐꯦꯁ ꯇꯧꯈ꯭ꯔꯦ ꯑꯗꯨꯅ ꯃꯌꯥꯝ ꯁꯤꯁꯦ ꯆꯥꯁꯤꯜꯂꯛꯑꯒꯦ ꯃꯌꯥꯝ ꯌꯦꯡꯕꯤꯔꯣ ꯍꯥꯎꯕ ꯌꯥꯏ ꯐꯥꯔꯁꯀꯤꯗꯤ ꯍꯥꯎꯈꯤ ꯑꯅꯤꯁꯨꯕꯩꯗꯤ ꯑꯩ ꯈꯪꯖꯤꯜꯂꯛꯇ꯭ꯔꯦꯕꯀꯣ ꯍꯩꯊꯔꯒꯦ ꯃꯔꯨ ꯃꯔꯥꯡꯗꯤ ꯁꯤꯗ ꯍꯥꯞꯄꯒꯦ ꯆꯞ ꯃꯥꯟꯅꯅ ꯑꯗꯨꯝ ꯍꯥꯎꯔꯝꯃꯦ ꯉꯁꯥꯏꯒꯤ ꯌꯦꯟꯖꯥꯡꯅꯤꯀꯣ ꯃꯇꯨꯡꯗ
ꯊꯥꯡꯖꯤꯡꯁꯤꯗꯤ ꯊꯨꯅꯒ ꯆꯥꯕꯗꯤ ꯌꯥꯗ꯭ꯔꯦ. 사글래 사주와 맞나봐. Kasara.
ꯃꯔꯛ ꯊꯠꯂꯒ ꯑꯩꯒꯤ ꯌꯨꯇ꯭ꯌꯨꯕ ꯆꯦꯅꯦꯜꯁꯤꯕꯨ ꯁꯞꯄꯣꯔꯠ ꯇꯧꯕꯤꯕ ꯁꯦꯠꯑꯞ ꯑꯃ ꯑꯐꯕ ꯑꯃ ꯑꯣꯏꯅꯕ ꯁꯦꯝꯕꯤ ꯁꯥꯕꯤꯔꯤꯕ ꯏꯌꯥꯝꯕ ꯔꯣꯝ ꯃꯩꯇꯩꯕꯨ ꯍꯥꯏꯅꯤꯡꯉꯥꯏ ꯂꯩꯇꯅ ꯊꯥꯒꯠꯆꯔꯤ ꯏꯌꯥꯝꯕꯅ ꯇꯧꯔꯨꯕ ꯊꯕꯛ ꯈꯨꯗꯤꯡꯃꯛꯇ ꯃꯥꯏ ꯄꯥꯛꯄ ꯑꯣꯏꯔꯁꯅꯨ ꯍꯥꯏꯕ ꯋꯥꯐꯝꯁꯤꯃ ꯊꯝꯖꯒꯦ ꯚꯤꯗꯤꯑꯣꯁꯦ ꯑꯅꯤꯔꯛ ꯁꯨꯕ ꯑꯣꯏꯔꯕꯅꯤꯅ ꯑꯃꯗ ꯑꯅꯤꯔꯛ ꯅꯝꯕꯗ ꯑꯣꯏꯔꯦ ꯂꯥꯏꯕꯛ ꯐꯕꯗꯒꯤ ꯑꯗꯨꯅ ꯉꯥꯁꯦ ꯐꯖꯕ ꯃꯇꯣꯡ ꯈꯟꯗꯣꯛꯈ꯭ꯔꯒ ꯂꯦꯝꯍꯧꯕꯗꯨꯅ ꯃꯌꯥꯝ ꯑꯗꯨꯅ ꯁꯔꯨ ꯁꯔꯥꯡ ꯃꯁꯥ ꯃꯔꯦꯡ ꯉꯥꯛꯇ ꯉꯥꯏꯁꯤꯜꯂꯦ ꯃꯌꯥꯝ ꯉꯁꯤꯗꯤ ꯆꯥꯕ ꯂꯣꯏꯁꯤꯜꯂꯦ ꯑꯅꯤꯁꯨꯕ ꯔꯥꯎꯟꯅꯤ ꯚꯤꯗꯤꯑꯣ ꯑꯃꯗ ꯃꯌꯥꯝ ꯐꯖꯕ ꯃꯑꯣꯡ ꯇꯥꯕ ꯍꯦꯟꯖꯥꯡ ꯌꯥꯎꯗꯦ ꯍꯥꯏꯗꯅ ꯃꯌꯥꯝ ꯋꯥꯔꯧꯕꯤꯒꯅꯨ ꯉꯁꯤꯒꯤꯗꯤ ꯉꯥꯛꯄꯤꯔꯣ ꯃꯊꯪꯒꯤ ꯚꯤꯗꯤꯑꯣ ꯑꯃꯗ ꯐꯖꯕ ꯅꯨꯡꯉꯥꯏꯒꯗꯕ ꯃꯊꯦꯜ ꯑꯃꯒ ꯄꯨꯖꯔꯛꯀꯦ ꯑꯗꯨꯒ ꯃꯌꯥꯝꯅ ꯅꯨꯡꯁꯤꯕꯤꯗꯨꯅ ꯚꯤꯗꯤꯑꯣꯁꯤꯕꯨ ꯂꯣꯏꯕ ꯐꯥꯎꯕꯇꯪ ꯌꯦꯡꯕꯤꯌꯨ ꯑꯗꯨꯒ ꯂꯥꯏꯛ ꯁꯤꯌꯥꯔ ꯁꯕꯁꯀ꯭ꯔꯥꯏꯕ ꯇꯧꯕꯤꯔꯝꯃꯨ ꯑꯗꯣꯝꯒꯤ ꯇꯧꯕꯤꯃꯟ ꯀꯥꯎꯖꯔꯣꯏ ꯉꯁꯤꯒꯤꯗꯤ ꯃꯌꯥꯝ ꯕꯥꯏ ꯕꯥꯏ